ꯊꯥꯏꯅ ꯃꯃꯥꯡꯉꯩ ꯌꯥꯝꯅ ꯄꯤꯛꯄ ꯈꯨꯡꯒꯪ ꯑꯃ ꯂꯩꯔꯝꯃꯤ꯫ ꯈꯨꯡꯒꯪ ꯑꯗꯨꯗ ꯄꯥꯛ ꯆꯥꯎꯔꯕ ꯇꯨꯔꯦꯜ ꯑꯃꯁꯨ ꯆꯦꯜꯂꯝꯃꯤ꯫ ꯍꯥꯏꯔꯤꯕ ꯈꯨꯡꯒꯪ ꯑꯁꯤꯗ ꯂꯩꯔꯤꯕ ꯃꯤꯑꯣꯏꯁꯤꯡ ꯑꯁꯤ ꯑꯅꯝꯕꯅ ꯁꯨ ꯅꯣꯝꯕꯅ ꯃꯁꯔꯨꯛ ꯑꯣꯏꯖꯔꯝꯃꯤ꯫ ꯈꯨꯡꯒꯪ ꯑꯁꯤꯗ ꯄꯩꯁꯥ ꯌꯥꯝꯅ ꯄꯥꯏꯕ, ꯃꯤꯌꯥꯝꯅ ꯊꯣꯏꯗꯣꯛ ꯍꯦꯟꯗꯣꯛꯅ ꯁꯛꯈꯪꯅꯔꯕ ꯃꯅꯤ ꯀꯧꯕ ꯅꯨꯄꯥ ꯑꯃꯈꯛꯁꯨ ꯂꯩꯔꯝꯃꯤ꯫ ꯃꯅꯤ ꯏꯅꯥꯛ ꯀꯥꯔꯛ ꯌꯥꯝꯅ ꯈꯨꯟꯕ ꯃꯤꯁꯛ ꯑꯃ ꯑꯣꯏꯖꯔꯕꯁꯨ, ꯃꯤꯒꯤ ꯅꯨꯡꯉꯥꯏꯕꯗ ꯀꯂꯛ ꯈꯝꯕꯜ ꯆꯥꯎꯖꯔꯝꯃꯤ꯫ ꯈꯨꯜ ꯑꯗꯨꯗ ꯉꯥꯗ ꯃꯤꯇꯥꯕ ꯅꯨꯄꯥ ꯑꯃꯈꯛꯁꯨ ꯂꯩꯔꯝꯃꯤ꯫ ꯉꯥꯗ ꯃꯤꯇꯥꯖꯕ ꯅꯨꯄꯥ ꯑꯗꯨꯒꯤ ꯃꯃꯤꯡꯅ ꯇꯣꯃꯥꯜ ꯍꯥꯏꯅ ꯀꯧꯔꯝꯃꯤ꯫ ꯑꯌꯨꯛꯀꯤ ꯃꯇꯝꯅꯤ꯫ ꯇꯣꯃꯥꯜꯒꯤ ꯅꯨꯄꯤ ꯁꯈꯤꯗꯨ ꯆꯥꯛꯈꯨꯝꯗ ꯆꯥꯛ ꯊꯣꯡꯂꯒ ꯂꯩꯔꯝꯃꯤ꯫ ꯇꯣꯃꯥꯜꯁꯨ ꯊꯕꯛ ꯑꯃ ꯆꯠꯊꯣꯛꯂꯨꯔꯒ ꯃꯌꯨꯝꯗ ꯍꯜꯂꯛꯂꯝꯃꯤ꯫ ꯇꯣꯃꯥꯜ ꯁꯦꯠꯂꯤꯕ ꯐꯤꯗꯨ ꯃꯥꯒꯤ ꯀꯥꯗ ꯍꯣꯡꯗꯣꯛꯂꯝꯂꯒ ꯆꯥꯛꯈꯨꯝꯗ ꯆꯪꯂꯛꯂꯝꯃꯤ꯫ ꯑꯗꯨꯒ ꯃꯥꯒꯤ ꯅꯨꯄꯤ ꯁꯈꯤꯗ ꯌꯦꯡꯂꯒ ꯍꯥꯏꯔꯛꯂꯝꯃꯤ꯫ ꯇꯣꯃꯥꯜ, "ꯍꯦ ꯁꯈꯤ, ꯅꯪꯒꯤ ꯆꯥꯛꯇꯨꯕꯨ ꯀꯌꯥꯝ ꯀꯨꯏꯅ ꯊꯣꯡꯈꯤꯗꯣꯏꯅꯣ? ꯄꯨꯡꯁꯤꯗꯤꯅꯦ 12 ꯇꯥꯁꯜꯂꯛꯀꯗꯧꯔꯦ꯫ ꯍꯧꯖꯤꯛ ꯐꯥꯎꯕ ꯂꯣꯏꯗꯦꯅꯦ꯫ ꯄꯨꯛꯁꯦ ꯈꯣꯡꯂꯕꯅꯤ ꯆꯥꯛ ꯂꯥꯝꯕꯅ꯫ ꯆꯥꯛꯇꯣ ꯑꯃꯨꯛꯇ ꯈꯔ ꯊꯨꯅ ꯂꯣꯏꯁꯤꯜꯂꯨ, ꯅꯠꯇ꯭ꯔꯗꯤꯅꯦ ꯅꯪ ꯑꯩꯒꯤ ꯈꯨꯠꯇꯅꯦ ꯁꯣꯏꯗꯅ ꯁꯤꯔꯅꯤ꯫" ꯇꯣꯃꯥꯜꯒꯤ ꯋꯥꯗꯨꯗ ꯁꯈꯤ ꯇꯣꯃꯥꯜꯗ ꯁꯥꯎꯅ ꯌꯦꯡꯂꯒ ꯁꯥꯎꯅꯤꯡꯅ ꯍꯥꯏꯔꯛꯂꯝꯃꯤ꯫ ꯁꯈꯤ, "ꯑꯌꯨꯛ ꯌꯦꯟꯗꯥ ꯑꯉꯟꯕꯗꯒꯤ ꯂꯩꯀꯥꯏ ꯀꯣꯏꯕ ꯌꯥꯕ ꯀꯣꯏꯕꯤꯔꯨꯔꯒ ꯏꯃꯨꯡꯁꯤꯗ ꯆꯪꯉꯛꯑꯒ ꯑꯃꯨꯛ ꯏꯁꯧ ꯂꯥꯡꯕꯤꯔꯤꯕ? ꯍꯥ ꯍꯥ, ꯅꯣꯛꯄꯨ ꯅꯣꯛꯆꯅꯤꯡꯉꯤꯅꯦ꯫ ꯅꯠꯇꯦ ꯅꯪꯕꯨ ꯅꯃꯥꯏꯗꯣ ꯏꯀꯥꯏꯖꯗ꯭ꯔꯣ ꯂꯩꯀꯥꯏ ꯃꯌꯥꯝꯁꯤꯒꯤ ꯃꯃꯥꯡꯗ? ꯅꯃꯥꯟꯅꯕ ꯃꯌꯥꯝꯅ ꯊꯕꯛ ꯁꯨꯕ ꯆꯠꯅꯔꯤ, ꯑꯗꯨꯒ ꯅꯪꯅ ꯌꯨꯝꯁꯤꯗ ꯁꯨꯔꯨ ꯁꯨꯔꯨ ꯅꯩꯁꯟꯗꯅ ꯂꯩꯕ꯫ ꯍꯣꯔꯦꯟ ꯅꯨꯃꯤꯗꯥꯡꯒꯤꯅꯦ ꯆꯦꯡꯁꯨ ꯂꯩꯁꯤꯜꯂꯛꯇ꯭ꯔꯦ꯫ ꯏꯈꯨꯠꯇꯅꯦ ꯂꯨꯄꯥ 10ꯈꯛ ꯄꯥꯏꯖꯔꯝꯕꯗꯨꯁꯨ ꯅꯪꯅ ꯍꯦꯛ ꯂꯥꯡ ꯂꯩꯊꯣꯛꯏꯕ꯫ ꯀꯗꯥꯏꯗꯒꯤ ꯁꯦꯟꯅꯅꯣ ꯌꯨꯝꯁꯤ ꯄꯨꯅꯗꯣꯏꯁꯤꯕꯣ?" ꯁꯈꯤꯒꯤ ꯋꯥꯗꯨꯗ ꯇꯣꯃꯥꯜ ꯌꯥꯝꯅ ꯁꯥꯎꯔꯝꯃꯤ꯫ ꯇꯣꯃꯥꯜ ꯑꯄꯥꯏꯕ ꯄꯣꯠ ꯑꯃꯅ ꯁꯈꯤꯗ ꯊꯣꯝꯂꯒ ꯁꯥꯎꯅ ꯍꯥꯏꯔꯛꯂꯝꯃꯤ꯫ ꯇꯣꯃꯥꯜ, "ꯀꯔꯤ? ꯑꯩꯕꯨ ꯂꯩꯀꯥꯏ ꯀꯣꯏꯕ ꯀꯥꯏꯗꯤ ꯀꯩꯅꯣ ꯍꯥ? ꯑꯩꯅ ꯂꯥꯡ ꯂꯩꯔꯤꯁꯦ ꯍꯣꯔꯦꯟ ꯉꯥ ꯐꯥꯅꯕ, ꯈꯪꯂꯕ꯭ꯔꯥ? ꯃꯌꯥꯝꯅ ꯊꯕꯛ ꯁꯨꯕ ꯁꯨꯗꯕ ꯅꯪꯉꯣꯟꯗ ꯀꯅꯥꯅ ꯎꯕꯤꯌꯨ ꯍꯥꯏꯒꯦ? ꯑꯩꯁꯦ ꯅꯪꯅ ꯀꯅꯥꯅꯣ ꯈꯪꯗ꯭ꯔ ꯃꯥꯜꯂꯦ꯫ ꯉꯥ ꯐꯥꯕꯗꯅꯦ ꯃꯃꯤꯡ ꯆꯠꯂꯤꯕ ꯇꯣꯃꯥꯜꯅꯤꯅꯦ ꯇꯣꯃꯥꯜ꯫ ꯅꯊꯧꯗꯤ ꯏꯂꯩ ꯂꯩꯇꯗꯅ ꯑꯩꯒꯤ ꯆꯤꯟꯊꯛꯇꯒ ꯈꯨꯝꯕꯒꯁꯨ ꯁꯥꯔꯤꯅꯦ ꯅꯪ꯫" ꯑꯁꯤ ꯍꯥꯏꯗꯨꯅ ꯇꯣꯃꯥꯜ ꯃꯩꯊꯛꯇꯒꯤ ꯆꯥꯛꯇꯨ ꯃꯈꯣꯡꯗꯨꯅ ꯀꯥꯎꯊꯔꯝꯃꯤ, ꯑꯗꯨꯒ ꯃꯄꯥꯜ ꯑꯗꯣꯝꯗ ꯄ꯭ꯔꯞ ꯄ꯭ꯔꯞ ꯊꯣꯛꯈꯤꯔꯝꯃꯤ꯫ ꯁꯈꯤ ꯎꯄꯥꯏ ꯂꯩꯇ ꯀꯞꯇꯨꯅ ꯂꯩꯈꯤꯔꯝꯃꯤ꯫ ꯇꯣꯃꯥꯜ ꯑꯐ ꯐꯠꯇ ꯀꯔꯤ ꯈꯪꯗ ꯃꯥꯒꯤ ꯊꯣꯛꯄ ꯂꯣꯟꯗꯨꯅ ꯂꯩꯈꯤꯔꯝꯃꯤ꯫ ꯇꯣꯃꯥꯜꯅ ꯃꯥꯡꯒꯣꯟꯗ ꯐꯝꯂꯒ ꯂꯩꯔꯤꯉꯩ ꯇꯥꯟꯖꯥꯗꯨꯗ ꯂꯩꯀꯥꯏꯒꯤ ꯃꯤꯌꯥꯝꯗꯨ ꯇꯨꯔꯦꯜ ꯏꯁꯤꯡ ꯆꯥꯎꯏ ꯍꯥꯏꯗꯨꯅ ꯃꯈꯨꯠꯇ ꯏꯟ ꯑꯃꯗꯤ ꯂꯥꯡ ꯄꯥꯏꯗꯨꯅ ꯃꯔꯤ ꯃꯔꯤ ꯇꯨꯔꯦꯜ ꯃꯥꯏꯀꯩ ꯑꯗꯣꯝꯗ ꯆꯠꯅꯈꯤꯔꯝꯃꯤ꯫ ꯇꯣꯃꯥꯜꯁꯨ ꯃꯌꯥꯝꯅ ꯉꯥ ꯐꯥꯕ ꯆꯠꯅꯈꯤꯕꯗꯨꯗ ꯃꯊꯃꯣꯏꯗ ꯀꯜꯂꯛꯄ ꯐꯥꯎꯖꯔꯝꯃꯤ꯫ ꯐꯝꯂꯝꯕꯗꯒꯤ ꯐꯨꯛ ꯍꯧꯒꯠꯇꯨꯅ ꯏꯃꯨꯡꯗ ꯆꯪꯈꯤꯔꯝꯃꯤ꯫ ꯑꯗꯨꯒ ꯃꯈꯨꯠꯇ ꯂꯥꯡ ꯑꯃꯗꯤ ꯏꯟ ꯄꯥꯏꯔꯒ ꯇꯨꯔꯦꯜꯒꯤ ꯃꯥꯏꯀꯩ ꯑꯗꯣꯝꯗ ꯆꯠꯈꯤꯔꯝꯃꯤ꯫ ꯇꯣꯃꯥꯜꯒꯤ ꯅꯨꯄꯤ ꯁꯈꯤꯗꯨ ꯇꯣꯃꯥꯜꯅ ꯆꯠꯈꯤꯕ ꯇꯥꯟꯖꯥ ꯌꯦꯡꯂꯒ ꯃꯆꯤꯟꯗ ꯁꯣꯜꯂꯛꯂꯝꯃꯤ꯫ "ꯁꯈꯤ, ꯃꯤ ꯐꯠꯇ ꯍꯤꯡꯆꯥꯕ, ꯉꯔꯥꯏ ꯆꯨꯕ, ꯅꯪꯗ ꯏꯁꯤꯡꯗꯨꯗ ꯁꯤꯔꯣ꯫ ꯑꯩꯅ ꯋꯥꯍꯩ ꯈꯔ ꯍꯥꯏꯔꯨꯕꯒꯤꯗꯃꯛꯇ ꯑꯩꯕꯨ ꯇꯝꯊꯤꯅ ꯐꯨꯕ, ꯅꯪꯗ ꯁꯤꯔꯣ ꯍꯥꯏꯁꯤꯅꯤ꯫" ꯁꯈꯤ ꯑꯁꯤ ꯍꯥꯏꯔꯒ ꯁꯨꯠ ꯁꯨꯠ ꯀꯞꯆꯔꯝꯃꯤ꯫ ꯁꯣꯝꯗꯅ ꯇꯨꯔꯦꯜ ꯑꯗꯨ ꯑꯗꯨꯛꯀꯤ ꯃꯇꯤꯛ ꯏꯁꯤꯡ ꯂꯦꯞ ꯌꯧꯔꯝꯃꯤ꯫ ꯏꯁꯤꯡ ꯏꯆꯥꯎ ꯑꯗꯨꯒꯤ ꯃꯔꯛꯇ ꯇꯣꯃꯥꯜ ꯂꯥꯡ ꯊꯥꯛꯅꯕ ꯍꯥꯏꯗꯨꯅ ꯏꯁꯤꯡꯗꯨꯗ ꯀꯨꯝꯊꯈꯤꯔꯝꯃꯤ꯫ ꯑꯗꯨꯒ ꯂꯥꯡꯁꯤꯡ ꯑꯗꯨ ꯐꯖꯅ ꯊꯥꯛꯂꯝꯗꯨꯅ ꯑꯃꯨꯛ ꯀꯥꯈꯠꯂꯛꯂꯝꯃꯤ꯫ ꯑꯗꯨꯒ ꯅꯥꯀꯜ ꯑꯃꯗ ꯂꯩꯔꯤꯕ ꯏꯟꯗꯨ ꯆꯤꯡꯅꯕ ꯍꯣꯠꯅꯔꯝꯃꯤ꯫ ꯑꯇꯩ ꯑꯇꯩ ꯃꯌꯥꯝꯁꯤꯡꯗꯨꯗꯤ ꯃꯥꯒꯤ ꯃꯥꯒꯤ ꯉꯥ ꯐꯥꯅꯔꯝꯃꯤ꯫ ꯑꯗꯨꯕꯨ ꯇꯣꯃꯥꯜꯒꯤꯗꯤ ꯉꯥ ꯍꯥꯏꯕꯗꯨ ꯑꯃꯠꯇ ꯐꯥꯔꯝꯗꯦ꯫ ꯇꯣꯃꯥꯜ ꯁꯥꯎꯅ ꯍꯥꯏꯔꯛꯂꯝꯃꯤ꯫ ꯇꯣꯃꯥꯜ, "ꯀꯔꯤ ꯉꯥꯅꯣ ꯁꯤꯕꯣ? ꯑꯃꯠꯇ ꯂꯛꯇꯦꯃꯤ꯫ ꯑꯩꯅꯗꯤ ꯁꯣꯝꯗ ꯉꯥ ꯃꯌꯥꯝ ꯌꯨꯝꯗ ꯄꯨꯈꯠꯂꯅꯤꯅ ꯍꯔꯥꯎꯔꯤ, ꯑꯗꯨꯒ ꯉꯥꯅꯤ ꯀꯥꯏꯅ ꯑꯃꯠꯇ ꯂꯛꯇꯦꯃꯤ꯫ ꯂꯥꯏꯔꯦꯝꯕꯤ ꯏꯃꯥꯅ ꯆꯥꯟꯕꯤꯗꯨꯅꯅꯦ, ꯃꯌꯥꯝꯒꯤ ꯏꯟꯗ ꯂꯛꯅꯔꯤꯕ ꯉꯥꯁꯤꯡꯁꯦ ꯑꯩꯒꯤ ꯏꯟ ꯑꯁꯤꯗ ꯑꯣꯏꯅ ꯃꯔꯤ ꯃꯔꯤ ꯂꯥꯛꯍꯟꯕꯤꯌꯨꯒꯕ꯫" ꯇꯣꯃꯥꯜ ꯑꯁꯤ ꯍꯥꯏꯔꯒ ꯏꯟꯗꯨꯗ ꯉꯥ ꯃꯆꯥ ꯍꯥꯞꯆꯤꯟꯈꯤꯔꯝꯃꯤ, ꯑꯗꯨꯒ ꯏꯟꯗꯨ ꯊꯥꯗꯔꯝꯃꯤ꯫ ꯉꯥꯏꯍꯥꯛ ꯏꯟꯗꯨ ꯇꯨꯡꯂꯒ ꯆꯤꯡꯈꯠꯂꯤ꯫ ꯉꯥ ꯁꯨꯡꯂꯛ ꯂꯛꯑꯝꯗꯕ ꯇꯣꯃꯥꯜꯗꯨ ꯍꯟꯗꯛꯃꯨꯛꯇꯤ ꯉꯥ ꯃꯆꯥ ꯃꯔꯤ ꯃꯉꯥꯃꯨꯛꯇꯤ ꯌꯥꯎꯔꯛꯏ꯫ ꯉꯥꯁꯤꯡꯗꯨ ꯎꯕꯗ ꯇꯣꯃꯥꯜ ꯍꯔꯥꯎꯖꯔꯝꯃꯤ꯫ ꯇꯣꯃꯥꯜ ꯍꯔꯥꯎ ꯍꯔꯥꯎꯅ ꯍꯥꯏꯖꯔꯛꯂꯝꯃꯤ꯫ ꯇꯣꯃꯥꯜ, "ꯍꯣ, ꯁꯤꯅꯤꯗꯅ, ꯁꯨꯃꯥꯏꯅ ꯂꯛꯑꯗꯤ ꯑꯩꯗꯤ ꯁꯨꯡꯁꯥꯎ ꯁꯥꯎꯕꯤꯔꯣꯏꯕ꯫ ꯍꯟꯗꯛꯃꯨꯛꯁꯨꯅꯦ, 10 10 ꯂꯛꯍꯟꯕꯤꯌꯨꯒꯕ꯫" ꯇꯣꯃꯥꯜ ꯑꯁꯤ ꯍꯥꯏꯗꯨꯅ ꯉꯥꯗꯨ ꯂꯧꯁꯤꯜꯂꯤ, ꯑꯗꯨꯒ ꯏꯟꯗꯨ ꯑꯃꯨꯛ ꯊꯥꯗꯈꯤ꯫ ꯇꯨꯔꯦꯜ ꯑꯗꯨꯗ ꯉꯥ ꯐꯥꯅꯔꯤꯕ ꯃꯌꯥꯝꯁꯤꯡꯗꯨ ꯆꯔꯥ ꯐꯥꯕ ꯌꯥꯎꯅꯔꯗꯨꯅ ꯃꯌꯨꯝ ꯃꯀꯩ ꯄꯥꯡꯅꯈꯤꯕꯁꯨ ꯌꯥꯎꯅꯔꯦ꯫ ꯇꯣꯃꯥꯜꯁꯨ ꯉꯥꯗꯨ ꯂꯛꯄ ꯂꯦꯞꯈꯤꯗ꯭ꯔꯦ꯫ ꯏꯟꯁꯣꯡ ꯈꯨꯗꯤꯡꯒꯤ ꯂꯛꯄ ꯍꯥꯏꯕꯗꯨ ꯑꯣꯏꯖꯔꯝꯃꯤ꯫ ꯇꯣꯃꯥꯜꯒ ꯍꯦꯛ ꯃꯥꯌꯣꯛꯅꯅ ꯏꯟ ꯆꯤꯡꯃꯤꯟꯅꯔꯤꯕꯤ ꯑꯍꯜ ꯃꯤꯌꯥꯏ ꯆꯜꯂꯕꯤ ꯑꯃꯅ ꯇꯣꯃꯥꯜꯒꯤ ꯉꯥꯗꯨ ꯎꯕꯗ ꯃꯁꯥꯗ ꯄꯥꯈꯠꯄ ꯃꯤꯄꯥꯏꯕ ꯐꯥꯎꯖꯔꯝꯃꯤ꯫ ꯀꯜꯂꯛꯄꯁꯨ ꯌꯥꯝꯅ ꯐꯥꯎꯖꯔꯝꯃꯤ꯫ ꯑꯍꯜ ꯃꯤꯌꯥꯏ ꯆꯜꯂꯕꯤ ꯑꯗꯨ ꯇꯣꯃꯥꯜꯒꯤ ꯉꯥ ꯆꯐꯨꯗꯨꯗ ꯌꯦꯡꯂꯒ ꯑꯁꯨꯝꯅ ꯍꯥꯏꯔꯛꯂꯝꯃꯤ, "ꯍꯣ ꯏꯕꯨꯡꯉꯣ ꯇꯣꯃꯥꯜ, ꯅꯪꯒꯤ ꯉꯥꯁꯤꯗꯤ ꯑꯣꯟꯊꯣꯛꯅ ꯌꯥꯝꯈ꯭ꯔꯦꯗ꯫ ꯕꯥꯜꯇꯤꯟꯁꯤꯃ ꯍꯦꯛ ꯊꯟꯗꯧꯋꯦ ꯍꯥꯏ ꯋꯥꯅꯤ꯫" ꯑꯍꯜ ꯑꯗꯨꯅ ꯑꯗꯨꯝꯅꯒ ꯍꯥꯏꯔꯛꯄꯗꯨꯗ ꯇꯣꯃꯥꯜ ꯌꯥꯝꯅ ꯍꯔꯥꯎꯕ ꯐꯥꯎꯔꯝꯃꯤ꯫ ꯇꯣꯃꯥꯜ ꯅꯣꯛꯃꯤ ꯅꯣꯛꯃꯤ ꯇꯧꯅ ꯑꯍꯜ ꯅꯨꯄꯤ ꯑꯗꯨꯗ ꯑꯁꯨꯝꯅ ꯄꯥꯎꯈꯨꯝ ꯄꯤꯖꯔꯛꯂꯝꯃꯤ꯫ ꯇꯣꯃꯥꯜ, "ꯍꯣ ꯏꯅꯦ, ꯑꯩꯗꯤ ꯗꯥꯎ ꯌꯥꯝ ꯌꯥꯕꯅꯦ꯫ ꯅꯈꯣꯏ ꯃꯌꯥꯝꯅ ꯑꯩꯁꯦ ꯂꯥꯏꯔꯦꯝꯕꯤꯗꯧꯅ ꯂꯥꯠꯂꯨꯅꯦ꯫ ꯏꯅꯦꯒꯤꯁꯨ ꯑꯩꯒꯤ ꯁꯨꯃꯥꯏꯅꯅꯦ ꯉꯥꯗꯣ ꯌꯥꯝꯅꯕ꯫" ꯑꯁꯤ ꯍꯥꯏꯔꯒ ꯇꯣꯃꯥꯜ ꯂꯣꯟꯅ ꯅꯣꯛꯆꯔꯝꯃꯤ꯫ ꯑꯍꯜ ꯅꯨꯄꯤ ꯑꯗꯨꯁꯨ ꯇꯣꯃꯥꯜꯒꯤ ꯋꯥꯗꯨꯗ ꯃꯃꯤꯠꯇꯨ ꯐꯩꯔꯞ ꯇꯣꯃꯥꯜꯗ ꯌꯦꯡꯂꯛꯂꯝꯃꯤ, ꯑꯗꯨꯒ ꯇꯨꯃꯤꯟꯅ ꯁꯣꯜꯂꯛꯂꯝꯃꯤ꯫ "ꯇꯧꯖ ꯁꯥꯏꯁꯤ ꯌꯦꯡꯉꯨꯅꯦ, ꯂꯥꯏꯗꯧꯅ ꯂꯥꯠꯂꯨ ꯀꯥꯏꯅ ꯃꯁꯛ ꯑꯁꯤꯒ꯫" ꯑꯁꯤ ꯍꯥꯏꯗꯨꯅ ꯑꯍꯜ ꯅꯨꯄꯤ ꯑꯗꯨ ꯇꯣꯃꯥꯜꯒꯤ ꯏꯟ ꯊꯥꯐꯝ ꯑꯗꯨꯗꯒꯤ ꯁꯥꯎꯅ ꯐꯨꯛ ꯍꯧꯒꯠꯇꯨꯅ ꯃꯐꯝ ꯑꯃꯗ ꯆꯠꯈꯤꯔꯝꯃꯤ꯫ ꯇꯣꯃꯥꯜ ꯑꯍꯜ ꯑꯗꯨꯒꯤ ꯃꯇꯧꯗꯨꯗ ꯅꯣꯛꯆꯍꯧꯏ꯫ ꯑꯁꯨꯝꯅ ꯇꯣꯃꯥꯜ ꯉꯥ ꯃꯌꯥꯝ ꯑꯗꯨ ꯄꯨꯔꯒ ꯃꯌꯨꯝ ꯇꯝꯅ ꯂꯥꯛꯂꯝꯃꯤ꯫ ꯇꯣꯃꯥꯜꯒꯤ ꯃꯌꯨꯝꯗꯅꯤ꯫ ꯇꯣꯃꯥꯜꯒꯤ ꯅꯨꯄꯤ ꯁꯈꯤꯒ ꯃꯅꯤꯒ ꯆꯤꯟꯗꯥ ꯄꯥꯎꯗꯥꯅꯔꯝꯃꯤ꯫ ꯁꯈꯤ ꯃꯅꯤꯒꯤ ꯀꯔꯦꯝꯅꯕ ꯃꯇꯧꯗꯨꯗ ꯃꯃꯤꯠꯇꯨ ꯁꯨꯛꯅ ꯃꯅꯤꯗ ꯌꯦꯡꯂꯒ ꯍꯥꯏꯔꯛꯂꯝꯃꯤ꯫ ꯁꯈꯤ, "ꯇꯥ ꯃꯅꯤ, ꯑꯩꯁꯨꯅꯦ ꯉꯁꯥꯏꯗꯒꯤ ꯇꯥꯒꯦ ꯌꯥꯎꯅ ꯇꯥꯕꯅꯤ꯫ ꯇꯥ ꯃꯅꯤꯒꯤ ꯋꯥꯗꯣ ꯈꯔꯗꯤ ꯀꯟꯃꯜꯂꯤ꯫ ꯑꯩꯈꯣꯏꯅ ꯇꯥ ꯃꯅꯤꯒꯤ ꯁꯦꯜꯗꯣ ꯁꯤꯡꯉꯔꯣꯏ ꯍꯥꯏꯈꯤꯕꯗꯤ ꯍꯥꯏꯗꯦꯀꯣ꯫" ꯃꯅꯤ, "ꯁꯤꯡꯉꯔꯣꯏ ꯈꯟꯕꯒꯤ ꯅꯠꯇ꯭ꯔꯣ ꯑꯁꯨꯛ ꯀꯨꯏꯕꯁꯦ ꯄꯤꯗꯅ ꯂꯩꯔꯛꯏꯁꯦ?" ꯁꯈꯤ, "ꯇꯥ ꯃꯅꯤ, ꯂꯥꯏꯔꯖꯔꯁꯨꯅꯦ, ꯑꯩꯈꯣꯏ ꯇꯥ ꯃꯅꯤꯒꯤ ꯁꯦꯜꯗꯣ ꯄꯤꯔꯣꯏ ꯍꯥꯏꯅ ꯈꯟꯈꯤꯗꯦ꯫" "ꯐꯔꯦ, ꯇꯥ ꯃꯅꯤꯅꯅꯦ ꯏꯅꯥꯛ ꯀꯩꯔꯥꯛ ꯈꯨꯜꯂꯤ ꯍꯥꯏꯕꯒꯤ ꯃꯇꯤꯛ ꯆꯥꯎꯊꯣꯛꯆꯔꯕꯅꯤꯅꯅꯦ, ꯇꯥ ꯃꯅꯤꯒꯤ ꯁꯦꯜꯗꯣ ꯑꯩꯈꯣꯏ ꯄꯤꯕ ꯉꯝꯃꯔꯣꯏ꯫" ꯑꯁꯤ ꯍꯥꯏꯔꯝꯂꯒ ꯁꯈꯤ ꯑꯗꯨ ꯏꯃꯨꯡ ꯇꯝꯅ ꯆꯪꯈꯤꯔꯝꯃꯤ꯫ ꯄꯩꯁꯥ ꯊꯧꯕ ꯂꯥꯛꯄ ꯃꯅꯤ ꯑꯗꯨ ꯁꯈꯤꯒꯤ ꯋꯥꯍꯩ ꯑꯃꯗꯤ ꯁꯞꯇ꯭ꯔ ꯈꯣꯟꯗꯥꯗꯨꯗ ꯁꯥꯎꯅ ꯂꯥꯎꯔꯛꯏ꯫ ꯃꯅꯤ, "ꯍꯦ ꯁꯈꯤ, ꯐꯩ ꯐꯩ, ꯅꯪ ꯑꯩꯅꯅꯦ ꯀꯩꯗꯧꯔꯛꯀꯦ ꯍꯥꯏꯕꯗꯣ ꯅꯪ ꯅꯃꯤꯠ ꯊꯤꯠꯅ ꯌꯦꯡꯉꯨ꯫ ꯍꯦꯔꯥ, ꯑꯩꯕꯨ ꯑꯗꯨꯛ ꯎꯁꯤꯠꯇꯕ, ꯂꯥꯏꯔ ꯆꯨꯗꯅꯕ ꯅꯣꯏꯒꯨꯝꯕꯅꯁꯨ꯫" ꯑꯁꯤ ꯍꯥꯏꯔꯒ ꯃꯅꯤ ꯁꯈꯤꯒꯤ ꯌꯨꯝꯗꯨꯗꯒꯤ ꯊꯣꯔꯛꯂꯝꯃꯤ꯫ ꯊꯣꯡꯒꯥꯜꯗꯅꯤ ꯇꯣꯃꯥꯟꯁꯨ ꯉꯥ ꯌꯥꯎꯕ ꯄꯥꯇ꯭ꯔꯗꯨ ꯄꯥꯏꯔꯒ ꯌꯨꯝ ꯑꯗꯣꯝꯗ ꯆꯪꯂꯛꯂꯝꯃꯤ꯫ ꯇꯣꯃꯥꯟꯅ ꯆꯪꯂꯛꯄꯗ ꯃꯅꯤꯒ ꯊꯦꯡꯅꯔꯦ꯫ ꯇꯣꯃꯥꯜꯅ ꯃꯅꯤꯗ ꯀꯧꯗꯨꯅ ꯍꯥꯏꯔꯛꯂꯝꯃꯤ꯫ ꯇꯣꯃꯥꯜ, "ꯇꯥ ꯃꯅꯤ, ꯇꯥ ꯃꯅꯤ ꯅꯠꯇ꯭ꯔꯅꯦ? ꯇꯥ ꯃꯅꯤꯕꯨ ꯀꯗꯣꯝꯗ ꯆꯠꯄꯤꯔꯨꯕꯅꯣ? ꯁꯨꯝ ꯆꯨꯝꯅ ꯂꯥꯛꯄꯤꯕ꯭ꯔꯣ? ꯅꯠꯇ꯭ꯔꯒ ꯀꯔꯤ ꯂꯩꯒꯦ?" ꯃꯅꯤ ꯇꯣꯃꯥꯟꯗ ꯌꯦꯡꯂꯒ ꯑꯁꯨꯝꯅ ꯍꯥꯏꯔꯛꯂꯝꯃꯤ, "ꯏꯕꯨꯡꯉꯣ ꯇꯣꯃꯥꯟ, ꯑꯩꯅ ꯂꯥꯛꯂꯤꯕꯁꯦ ꯃꯔꯝ ꯅꯪꯁꯨ ꯈꯪꯂꯝꯒꯅꯤ ꯍꯥꯏꯅ ꯈꯜꯂꯤ꯫ ꯑꯩꯒꯤ ꯈꯨꯠꯇꯒꯤꯅꯦ ꯂꯧꯈꯤꯕ ꯄꯩꯁꯥꯗꯣ ꯅꯇꯩ ꯅꯅꯥꯎ ꯑꯅꯤ ꯂꯥꯛꯑꯒꯅꯦ ꯑꯩꯒꯤ ꯈꯨꯠꯇꯒꯤ ꯅꯊꯤꯕꯣꯡ ꯆꯦꯡ ꯋꯥꯅꯤꯡꯉꯥꯏ ꯂꯩꯇ꯭ꯔꯦ ꯍꯥꯏꯅꯅꯦ ꯂꯧꯈꯤꯕ ꯁꯦꯜꯗꯣ ꯑꯗꯨ ꯊꯧꯕ ꯂꯥꯛꯂꯤꯕ꯫ ꯈꯪꯂꯕ꯭ꯔꯥ? ꯀꯗꯥꯏ? ꯑꯩꯒꯤ ꯁꯦꯜꯗꯣ ꯄꯤꯔꯛꯎ꯫ ꯑꯩ ꯅꯈꯣꯏꯒꯤ ꯌꯨꯝꯁꯤꯗꯅꯦ ꯈꯣꯡꯐꯝ ꯑꯃꯐꯥꯎ ꯇꯥꯍꯟꯅꯤꯡꯗꯦ꯫ ꯈꯪꯂꯕ꯭ꯔꯥ?" ꯇꯣꯃꯥꯜ ꯃꯅꯤꯒꯤ ꯋꯥꯗꯨꯗ ꯌꯥꯝꯅ ꯅꯨꯡꯉꯥꯏꯖꯔꯝꯗꯦ꯫ ꯇꯣꯃꯥꯜ ꯁꯨꯕ ꯅꯣꯝꯕ ꯇꯟꯖꯔꯕꯁꯨ ꯉꯁꯤ ꯐꯥꯎꯕ ꯃꯤꯒꯤ ꯃꯕꯨꯛ ꯅꯥꯒꯗꯕ ꯋꯥꯍꯩ ꯑꯃ ꯐꯥꯎꯕ ꯍꯥꯏꯈꯤꯕ ꯌꯥꯎꯗ꯭ꯔꯤ꯫ ꯑꯗꯨꯕꯨ ꯇꯣꯃꯥꯜ ꯉꯁꯤꯗꯤ ꯃꯅꯤꯒꯤ ꯋꯥꯗꯨ ꯁꯥꯎꯅꯤꯡꯕ ꯐꯥꯎꯈꯤꯔꯝꯃꯤ꯫ ꯇꯣꯃꯥꯜ ꯈꯟꯊꯕ ꯇꯧꯗ ꯑꯁꯨꯝꯅ ꯈꯨꯝꯂꯛꯏ꯫ ꯇꯣꯃꯥꯜ, "ꯇꯥ ꯃꯅꯤ, ꯅꯪꯒꯤ ꯂꯨꯄꯥ 100ꯈꯛ ꯂꯩꯕꯒꯤꯔꯣ ꯊꯤꯕꯣꯡ ꯊꯤꯔꯤꯟ ꯄꯟꯗꯅ ꯉꯥꯡꯕꯤꯔꯤꯁꯤꯕꯣ? ꯐꯔꯦ ꯇꯥ ꯃꯅꯤ, ꯅꯪꯒꯤ ꯁꯦꯜꯗꯣ ꯍꯣꯔꯦꯟ ꯉꯥꯁꯦ ꯌꯣꯜꯂꯒꯅꯦ ꯄꯤꯊꯣꯛꯆꯔꯛꯂꯒꯦ꯫ ꯑꯗꯨꯕꯨ ꯇꯥ ꯃꯅꯤ, ꯃꯁꯤꯃꯇꯪꯗꯤ ꯈꯪꯕꯤꯌꯨ, ꯃꯤꯑꯣꯏꯕ ꯍꯥꯏꯕꯁꯦ ꯁꯣꯏꯗꯕ ꯂꯥꯟꯗꯕ ꯀꯅꯥꯁꯨ ꯌꯥꯎꯗꯕꯅꯤ꯫ ꯑꯗꯨꯕꯨ ꯍꯥꯏꯗꯣꯛꯈꯤꯕ ꯋꯥꯍꯩ ꯍꯥꯏꯕꯁꯦ ꯌꯥꯝꯅ ꯂꯨꯕꯅꯤ꯫ ꯇꯥ ꯃꯅꯤꯒꯤ ꯁꯦꯟꯗꯣ ꯑꯩꯅ ꯄꯤꯊꯣꯛꯂꯒꯅꯦ ꯀꯣꯛꯈꯤꯕ ꯌꯥꯏ, ꯑꯗꯨꯕꯨ ꯋꯥꯍꯩꯗꯨꯗꯤꯅꯦ ꯀꯥꯎꯕ ꯉꯝꯗꯅ ꯂꯩꯍꯧꯔꯅꯤ꯫ ꯃꯁꯤꯃꯇꯪꯗꯤ ꯈꯪꯕꯤꯌꯨ꯫" ꯑꯁꯤ ꯍꯥꯏꯔꯒ ꯇꯣꯃꯥꯜꯗꯨ ꯁꯥꯎꯅ ꯏꯃꯨꯡꯗ ꯆꯪꯈꯤꯔꯝꯃꯤ꯫ ꯃꯅꯤ ꯀꯔꯦꯝꯅꯅ ꯂꯦꯞꯂꯒ ꯂꯩꯍꯧꯔꯝꯃꯤ꯫ ꯂꯩꯀꯥꯏꯒꯤ ꯃꯤꯑꯣꯏꯁꯤꯡꯗꯨ ꯇꯣꯃꯥꯜꯈꯣꯏꯗ ꯃꯔꯤ ꯃꯔꯤ ꯂꯥꯛꯅꯔꯝꯃꯤ꯫ ꯑꯗꯨꯒ ꯇꯣꯃꯥꯜꯒꯤ ꯄꯥꯇ꯭ꯔꯗ ꯍꯥꯞꯂꯤꯕ ꯊꯝꯗꯨꯅ ꯂꯩꯔꯤꯕ ꯉꯥꯁꯤꯡꯗꯨ ꯎꯕꯗ ꯃꯈꯣꯏ ꯌꯥꯝꯅ ꯀꯂꯛꯆꯔꯝꯃꯤ꯫ ꯃꯧ ꯅꯍꯥ ꯈꯔꯁꯨ ꯇꯣꯃꯥꯜꯈꯣꯏꯗ ꯂꯥꯛꯇꯨꯅ ꯉꯥ ꯂꯩꯔꯝꯃꯤ꯫ ꯉꯥ ꯂꯩꯕ ꯂꯥꯛꯅꯔꯝꯕ ꯃꯌꯥꯝꯁꯤꯡꯗꯨꯁꯨ ꯃꯥꯒꯤ ꯃꯥꯒꯤ ꯃꯌꯨꯝꯗ ꯍꯟꯅꯈꯤꯔꯝꯃꯤ꯫ ꯇꯣꯃꯥꯟ ꯉꯥ ꯌꯣꯟꯈꯤꯕꯒꯤ ꯁꯦꯟꯁꯤꯡꯗꯨ ꯃꯁꯤꯡ ꯊꯤꯗꯨꯅ ꯂꯩꯖꯔꯝꯃꯤ꯫ ꯇꯣꯃꯥꯜ ꯄꯩꯁꯥ ꯃꯌꯥꯝꯗꯨ ꯎꯕꯗ ꯃꯥꯒꯤ ꯅꯨꯄꯤ ꯁꯈꯤꯗ ꯑꯁꯨꯝꯅ ꯍꯥꯏꯔꯛꯂꯝꯃꯤ, ꯇꯣꯃꯥꯜ, "ꯁꯈꯤ, ꯁꯦꯜꯁꯤꯡꯁꯦ ꯌꯥꯝꯗ꯭ꯔꯥ? ꯑꯗꯣ ꯁꯤꯒꯤ ꯂꯨꯄꯥ 100ꯁꯦ ꯅꯪ ꯇꯥꯃꯅꯤ ꯈꯣꯏꯗꯅꯦ ꯑꯃꯨꯛꯇ ꯊꯤꯜꯂꯨ ꯆꯣꯆꯣ꯫ ꯂꯦꯝꯍꯧꯔꯕ ꯁꯦꯜꯁꯤꯡꯁꯤꯅꯅꯦ ꯆꯦꯡꯗꯨꯁꯨ ꯋꯥꯜꯍꯧꯔꯁꯤ꯫ ꯍꯌꯦꯡꯁꯨ ꯁꯤꯗꯒꯤ ꯍꯦꯟꯅ ꯐꯥꯔꯒ ꯌꯣꯟꯁꯤ꯫ ꯑꯗꯨꯒꯅꯦ ꯁꯦꯜꯁꯤꯡꯗꯨꯅꯅꯦ ꯇꯥꯃꯅꯤ ꯈꯣꯏꯗꯒꯤꯅꯦ ꯍꯦꯟꯅ ꯐꯖꯕ ꯌꯨꯝ ꯑꯃ ꯁꯥꯍꯧꯔꯁꯤ꯫" ꯇꯣꯃꯥꯜꯒꯤ ꯋꯥꯍꯩꯁꯤꯡꯗꯨꯗ ꯁꯈꯤ ꯇꯣꯃꯥꯜꯗ ꯌꯥꯝꯅ ꯉꯛꯅ ꯌꯦꯡꯂꯛꯂꯝꯃꯤ꯫ ꯑꯗꯨꯒ ꯑꯁꯨꯝꯅ ꯍꯥꯏꯔꯛꯂꯝꯃꯤ, ꯁꯈꯤ, "ꯉꯥ ꯌꯣꯟꯕꯒꯤ ꯁꯦꯟꯗꯥ ꯈꯔꯁꯤꯅ ꯌꯨꯝ ꯁꯥꯗꯣꯏꯕ ꯀꯣꯟꯅꯔꯅꯤ?" ꯇꯣꯃꯥꯜ, "ꯁꯥꯗꯣꯏꯅꯦ꯫ ꯀꯣꯟꯅꯗ꯭ꯔꯁꯨꯅꯦ ꯉꯥ ꯌꯣꯟꯕꯒꯤ ꯁꯦꯟꯁꯤꯡꯗꯣ ꯇꯨꯡꯁꯤꯜꯂꯒ ꯁꯥꯗꯣꯏꯅꯤ꯫" ꯑꯁꯤ ꯍꯥꯏꯗꯨꯅ ꯇꯣꯃꯥꯜ ꯏꯃꯨꯡꯗ ꯆꯪꯈꯤꯔꯝꯃꯤ꯫ ꯁꯈꯤꯁꯨ ꯃꯅꯤꯈꯣꯏꯗ ꯄꯩꯁꯥ ꯄꯤꯕ ꯆꯠꯈꯤꯔꯝꯃꯤ꯫ ꯑꯍꯤꯡꯒꯤ ꯃꯇꯝꯅꯤ, ꯅꯣꯡꯁꯨ ꯊꯤꯂꯤ ꯊꯤꯂꯤ ꯆꯨꯊꯔꯛꯂꯝꯃꯤ꯫ ꯇꯣꯃꯥꯜꯒꯤ ꯏꯃꯨꯡꯗꯨ ꯅꯣꯡ ꯌꯨꯁꯤꯜꯂꯛꯂꯝꯃꯤ꯫ ꯐꯃꯨꯡꯗ ꯇꯨꯝꯗꯨꯅ ꯂꯩꯔꯤꯕ ꯁꯈꯤ ꯑꯃꯗꯤ ꯇꯣꯃꯥꯜ ꯃꯈꯣꯏ ꯑꯅꯤꯗꯨ ꯐꯨꯛ ꯍꯧꯒꯠꯇꯨꯅ ꯂꯥꯛꯂꯝꯃꯤ꯫ ꯇꯣꯃꯥꯜ ꯁꯈꯤꯗ ꯌꯦꯡꯂꯒ ꯑꯁꯨꯝꯅ ꯍꯥꯏꯔꯛꯂꯝꯃꯤ, ꯇꯣꯃꯥꯜ, "ꯍꯌꯦꯡꯁꯨ ꯏꯁꯤꯡꯁꯦ ꯌꯥꯝ ꯆꯥꯎꯗꯧ ꯃꯥꯜꯂꯤ꯫ ꯉꯥꯗꯤ ꯐꯖꯅ ꯐꯥꯔꯅꯤꯁꯦ꯫" ꯁꯈꯤ, "ꯐꯥꯅꯤ꯫ ꯅꯣꯡ ꯌꯨꯔꯤꯁꯤꯗꯤꯅꯦ ꯎꯔꯨꯅꯨ ꯅꯪ꯫ ꯅꯠꯇꯦ, ꯅꯪꯒꯤ ꯅꯃꯤꯠꯇꯨꯗ ꯉꯥꯇ ꯎꯔꯕꯣ? ꯅꯪꯒꯤ ꯅꯀꯣꯛꯇꯨꯕꯨ ꯉꯥꯒꯤ ꯋꯥꯈꯜꯗ ꯇꯧꯔꯒ ꯂꯩꯔꯕ ꯍꯥꯏꯕ?" ꯇꯣꯃꯥꯜ, "ꯍꯣ, ꯎꯔꯦ꯫ ꯑꯩꯒꯤ ꯃꯤꯠꯁꯤꯗꯅꯦ ꯉꯥꯇꯅꯤ ꯎꯔꯤꯁꯦ꯫ ꯅꯪꯗꯤ ꯉꯥꯗꯣ ꯐꯥꯔꯗꯤ ꯆꯥꯗ꯭ꯔꯣ ꯍꯥ? ꯑꯗꯨꯗꯤ ꯅꯪ ꯉꯥ ꯌꯣꯟꯕꯒꯤ ꯁꯦꯟꯗꯨꯗꯤ ꯅꯪꯁꯨ ꯁꯤꯖꯤꯟꯅꯕ ꯌꯥꯎꯔꯤ ꯅꯠꯇ꯭ꯔꯕ?" ꯁꯈꯤ, "ꯃꯁꯤ ꯅꯨꯄꯥꯁꯦ ꯑꯩꯗꯤ ꯀꯃꯥꯏꯅ ꯉꯥꯡꯅꯅꯤ? ꯍꯣ, ꯅꯔꯥꯏꯕꯛ ꯑꯣꯟꯊꯣꯛꯅ ꯊꯤꯈ꯭ꯔꯦꯗꯀꯣ, ꯁꯈꯤ ꯏꯕꯦꯝꯃ, ꯅꯪꯒꯤ ꯂꯥꯏꯕꯛꯁꯦ꯫" ꯁꯈꯤ ꯑꯁꯤ ꯍꯥꯏꯔꯒ ꯃꯨꯔꯨꯝ ꯃꯨꯔꯨꯝ ꯁꯣꯟꯖꯔꯝꯃꯤ꯫ ꯇꯣꯃꯥꯜ ꯅꯣꯡ ꯌꯨꯔꯤꯕꯗꯨ ꯑꯃꯠꯇ ꯈꯪꯗꯦ꯫ ꯃꯥꯒꯤ ꯃꯃꯤꯠꯇ ꯎꯔꯤꯕꯁꯤ ꯉꯥ ꯈꯛꯇꯅꯤ꯫ ꯇꯣꯃꯥꯜ ꯃꯕꯨꯛꯅꯤꯡꯗ ꯑꯁꯨꯝꯅ ꯈꯟꯖꯔꯝꯃꯤ꯫ ꯇꯣꯃꯥꯜ, "ꯅꯣꯡꯁꯦ ꯈꯤꯇꯪ ꯀꯟꯅ ꯆꯨꯔꯗꯤ ꯐꯗꯧꯅꯤ꯫ ꯏꯁꯤꯡ ꯏꯆꯥꯎꯒꯗꯣ ꯊꯣꯛꯂꯗꯤ, ꯑꯁ, ꯑꯗꯨ ꯑꯣꯏꯔꯗꯤ ꯑꯩꯒꯤ ꯂꯥꯡ ꯃꯌꯥꯝꯁꯤꯡꯗꯨ ꯊꯥꯛꯑꯕ, ꯏꯟ ꯑꯆꯧꯕ ꯑꯅꯤꯁꯤꯃꯁꯨ ꯆꯤꯡꯉꯕ, ꯑꯗꯨ ꯑꯣꯏꯔꯗꯤ ꯉꯥ ꯊꯝꯐꯝꯒ ꯂꯩꯔꯣꯏꯁꯦ꯫ ꯍꯥ ꯍꯥ, ꯆꯨꯔꯣ ꯆꯨꯔꯣ, ꯃꯌꯥꯝ ꯆꯨꯔꯣ ꯁꯤꯅꯤ꯫ ꯉꯥ ꯃꯌꯥꯝ ꯐꯥꯔꯒꯦ ꯁꯤꯗꯅꯤ ꯑꯩꯅ ꯈꯜꯂꯤꯕꯁꯤ꯫" ꯇꯣꯃꯥꯟꯅ ꯑꯁꯨꯝꯅ ꯃꯄꯨꯛꯅꯤꯡꯗ ꯈꯜꯂꯤꯉꯩ, ꯁꯈꯤ ꯈꯣꯟꯖꯦꯜ ꯀꯜꯂꯞ ꯍꯥꯏꯔꯛꯂꯝꯃꯤ꯫ ꯁꯈꯤ, "ꯀꯔꯤ ꯇꯧꯔꯒꯦ ꯑꯃꯨꯛ? ꯉꯥꯡꯊꯛ ꯊꯛꯄ ꯁꯥꯗꯅ ꯃꯣꯟꯗ꯭ꯔꯪ ꯁꯥꯟꯅꯔꯒ ꯂꯩꯔꯤꯗꯨꯕꯣ? ꯍꯣ, ꯅꯣꯡꯁꯦ ꯍꯥꯡꯈ꯭ꯔꯦ, ꯇꯨꯝꯅꯕ ꯇꯧꯔꯣ꯫ ꯀꯔꯤ ꯅꯨꯄꯥꯅꯣ ꯈꯪꯗ꯭ꯔꯦꯗ꯫" ꯇꯣꯃꯥꯜ ꯁꯈꯤꯅ ꯅꯣꯡ ꯍꯥꯡꯈ꯭ꯔꯦ ꯍꯥꯏꯕꯗꯨꯗ ꯃꯀꯣꯛꯇꯨ ꯊꯣꯡꯅꯥꯎꯗ ꯂꯤꯊꯣꯛꯂꯒ ꯌꯦꯡꯂꯛꯂꯝꯃꯤ꯫ ꯇꯣꯃꯥꯜ ꯃꯥꯅ ꯆꯨꯍꯟꯅꯤꯡꯂꯤꯕ ꯅꯣꯡꯗꯨ ꯍꯥꯡꯈ꯭ꯔꯕꯗ ꯃꯀꯣꯛꯇꯨ ꯍꯣꯠꯇꯨꯅ ꯑꯁꯨꯝꯅ ꯍꯥꯏꯔꯛꯂꯝꯃꯤ꯫ ꯇꯣꯃꯥꯜ, "ꯅꯣꯡꯁꯤꯗꯤ ꯍꯥꯡꯈ꯭ꯔꯦꯗꯅ, ꯑꯩꯅ ꯆꯨꯍꯟꯅꯤꯡꯂꯤꯁꯤꯒ ꯑꯩꯅ ꯈꯜꯂꯨꯔꯤꯕ ꯑꯁꯥꯁꯤꯒ ꯇꯧꯊꯣꯔꯛꯂꯤꯁꯤꯒ ꯆꯥꯟꯗꯤ ꯑꯣꯟꯊꯣꯛꯅ ꯆꯥꯟꯅꯈꯤꯗ꯭ꯔꯦꯗ꯫" ꯁꯈꯤ, "ꯀꯩꯅꯣ ꯑꯃꯨꯛ ꯇꯧꯔꯤꯗꯨꯕꯣ? ꯂꯥꯛꯑꯣ, ꯊꯦꯡꯉꯕꯅꯤ꯫" ꯑꯁꯤ ꯍꯥꯏꯗꯨꯅ ꯁꯈꯤ ꯑꯃꯗꯤ ꯇꯣꯃꯥꯜ ꯃꯈꯣꯏ ꯑꯅꯤꯗꯨ ꯐꯃꯨꯡꯗ ꯆꯪꯈꯤꯔꯝꯃꯤ꯫ ꯑꯁꯨꯝꯅ ꯅꯨꯃꯤꯠꯇꯨ ꯍꯧꯈꯤꯔꯝꯃꯤ꯫ ꯃꯊꯪꯒꯤ ꯑꯌꯨꯛꯀꯤ ꯃꯇꯝꯅꯤ꯫ ꯇꯣꯃꯥꯜ ꯍꯥꯟꯅꯒꯤ ꯃꯇꯧꯒꯨꯝ ꯉꯥꯁꯤꯡꯗꯨ ꯐꯥꯅꯕ ꯆꯠꯅꯕ ꯁꯦꯝ ꯁꯥꯔꯝꯃꯤ꯫ ꯇꯣꯃꯥꯜꯅ ꯁꯦꯝ ꯁꯥꯗꯨꯅ ꯂꯩꯔꯤꯉꯩ, ꯁꯈꯤ ꯃꯈꯨꯠꯇ ꯆꯥ ꯄꯥꯏꯔꯒ ꯃꯥꯡꯒꯣꯜꯗ ꯊꯣꯔꯛꯂꯝꯃꯤ꯫ ꯑꯗꯨꯒ ꯆꯥꯗꯨ ꯇꯣꯃꯥꯜꯗ ꯄꯤꯔꯒ ꯑꯁꯨꯝꯅ ꯍꯥꯏꯔꯛꯂꯝꯃꯤ꯫ ꯁꯈꯤ, "ꯅꯣꯡ ꯉꯥꯟꯊꯣꯔꯛꯄꯗ ꯉꯥꯏꯔꯤ, ꯆꯠꯂꯗꯣꯏꯔꯣ? ꯅꯨꯄꯥ ꯅꯪꯅꯦ, ꯉꯥꯗ ꯌꯥꯝ ꯆꯣꯞꯆꯅꯨꯀꯣ꯫ ꯂꯩꯀꯥꯏ ꯃꯌꯥꯝꯁꯤꯅꯅꯦ, ꯁꯈꯤꯒꯤ ꯅꯨꯄꯥ ꯇꯣꯃꯥꯜꯗꯣ ꯉꯥꯗ ꯆꯣꯞꯄꯤ ꯍꯥꯏꯗꯅ ꯍꯥꯏꯅꯔꯤꯁꯦ ꯅꯪꯕꯨ ꯇꯥꯗ꯭ꯔꯣ?" ꯇꯣꯃꯥꯜ, "ꯍꯥꯏꯅꯤꯡꯕꯈꯩ ꯍꯥꯏꯖꯁꯅꯨ, ꯃꯋꯥ ꯂꯧꯔꯨꯅꯨ꯫ ꯉꯥꯗ ꯆꯣꯞꯄ ꯇꯣꯃꯥꯜ ꯑꯩꯁꯨꯅꯦ, ꯅꯣꯡꯃ ꯅꯠꯇ꯭ꯔꯒ ꯅꯣꯡꯃꯗꯤꯅꯦ, ꯅꯨꯡꯉꯥꯏꯔꯛꯈꯤꯅꯤ꯫ ꯃꯇꯝꯗꯣ ꯌꯧꯗ꯭ꯔꯤ ꯐꯥꯎꯗꯤꯅꯦ, ꯇꯥꯁꯤꯜꯂꯨ꯫ ꯍꯌꯦꯡꯋꯥꯏꯅꯦ, ꯊꯕꯛꯅ ꯂꯃꯟ ꯈꯨꯝꯒꯦ꯫ ꯑꯗꯣ ꯐꯔꯦ, ꯊꯦꯡꯈ꯭ꯔꯅꯤ꯫ ꯆꯠꯂꯨꯈꯤꯒꯦꯀꯣ꯫" ꯇꯣꯃꯥꯜ ꯑꯁꯤ ꯍꯥꯏꯔꯝꯗꯨꯅ ꯆꯠꯈꯤꯔꯝꯃꯤ꯫ ꯁꯈꯤ ꯇꯣꯃꯥꯜꯕꯨ ꯌꯦꯡꯂꯒ ꯂꯩꯍꯧꯏ꯫ ꯉꯔꯥꯡꯒꯤ ꯑꯗꯨꯒꯨꯝꯅ ꯉꯁꯤꯁꯨ ꯃꯌꯥꯝꯗꯨ ꯉꯥ ꯐꯥꯗꯨꯅ ꯂꯩꯅꯔꯝꯃꯤ꯫ ꯇꯣꯃꯥꯜꯗꯨ ꯃꯥꯏꯀꯩ ꯑꯗꯣꯝꯗ ꯂꯥꯛꯂꯝꯃꯤ꯫ ꯉꯥ ꯐꯥꯗꯨꯅ ꯂꯩꯅꯔꯝꯕ ꯃꯤꯑꯣꯏꯁꯤꯡꯗꯨ ꯇꯣꯃꯥꯜ ꯂꯥꯛꯄ ꯎꯕꯗ ꯑꯁꯨꯝꯅ ꯍꯥꯏꯅꯔꯛꯂꯝꯃꯤ, "ꯑꯁ, ꯑꯁꯤ ꯑꯃꯨꯛ ꯂꯥꯛꯑꯦꯅꯦ꯫ ꯃꯥꯕꯨ ꯂꯥꯛꯑꯗꯤꯅꯦ, ꯉꯥꯒꯁꯦ ꯑꯝꯇ ꯂꯛꯑꯣꯔꯦꯗꯧꯅꯤ꯫" ꯑꯃꯅ ꯑꯃꯨꯛ ꯑꯁꯨꯝꯅ ꯍꯥꯏꯔꯛꯂꯝꯃꯤ, "ꯍꯣꯏꯅꯦ, ꯑꯁꯤꯕꯨ ꯀꯔꯤ ꯂꯩꯋꯥ ꯍꯥꯏꯕꯅꯣ ꯈꯪꯗꯦ ꯃꯤ꯫ ꯇꯨ, ꯍꯥꯏꯕꯒ ꯇꯧꯕꯒꯅꯦ ꯆꯞ ꯍꯦꯛ ꯆꯥꯏꯍꯦ꯫ ꯉꯥꯒ ꯑꯝꯇ ꯂꯛꯈꯤꯗ꯭ꯔꯦꯕ꯫ ꯃꯥ ꯂꯥꯛꯇ꯭ꯔꯤꯉꯩꯁꯤꯗꯅꯦ, ꯆꯔꯥ ꯑꯃ ꯑꯅꯤꯇꯅꯦ ꯄꯨꯈꯠꯍꯧꯒꯦ ꯇꯧꯕꯅꯤ꯫ ꯗꯥꯎꯁꯤꯗꯤꯅꯦ, ꯊꯤꯕꯥꯛꯇ ꯐꯝꯃꯦ ꯇꯧꯔꯤꯁꯦ꯫" ꯑꯁꯨꯝꯅ ꯃꯌꯥꯝꯗꯨ ꯇꯣꯃꯥꯟꯒꯤ ꯃꯔꯝꯗ ꯆꯤꯕꯣꯟ ꯆꯤꯕꯣꯟ ꯍꯥꯏꯅꯔꯤ꯫ ꯇꯣꯃꯥꯟ ꯂꯥꯡꯗꯨ ꯅꯤꯡꯊꯤꯅ ꯊꯥꯛꯂꯝꯃꯤ, ꯑꯗꯨꯒ ꯃꯥꯒꯤ ꯏꯟꯖꯥꯎꯗꯨ ꯑꯃꯨꯛ ꯊꯥꯗꯗꯨꯅ ꯏꯟ ꯆꯤꯡꯕ ꯍꯧꯏ꯫ ꯑꯍꯥꯟꯕ ꯆꯤꯡꯈꯠꯄꯗ ꯉꯥꯗꯨ ꯈꯨꯕꯥꯝ ꯑꯃ ꯌꯥꯎꯔꯛꯂꯝꯃꯤ꯫ ꯇꯣꯃꯥꯟꯒꯤ ꯏꯟꯗ ꯂꯛꯂꯤꯕ ꯉꯥ ꯃꯌꯥꯝꯗꯨ ꯑꯌꯦꯡꯕ ꯃꯤꯁꯤꯡꯅ ꯎꯕꯗ ꯃꯤꯇꯥꯖꯔꯝꯃꯤ꯫ ꯏꯅꯥꯛ ꯈꯨꯟꯕ ꯃꯅꯤꯁꯨ ꯇꯣꯃꯥꯟꯅ ꯏꯟ ꯆꯤꯡꯂꯤꯕ ꯑꯗꯣꯝꯗ ꯂꯥꯛꯂꯝꯃꯤ꯫ ꯇꯣꯃꯥꯟꯒꯤ ꯏꯟꯗꯨꯁꯨ ꯏꯟꯁꯣꯟ ꯀꯥꯡꯗꯦ ꯑꯗꯨꯃꯛ ꯂꯛꯆꯔꯝꯃꯤ꯫ ꯇꯣꯃꯥꯟꯅ ꯏꯟ ꯆꯤꯡꯂꯤꯉꯩ ꯇꯥꯂꯛ ꯑꯗꯨꯗ ꯃꯅꯤꯗꯨ ꯇꯣꯃꯥꯟꯒꯤ ꯃꯅꯥꯛꯇ ꯆꯪꯁꯤꯜꯂꯛꯂꯝꯃꯤ꯫ ꯑꯗꯨꯒ ꯇꯣꯃꯥꯟꯗ ꯑꯁꯨꯝꯅ ꯀꯔꯦꯝꯅꯅ ꯍꯥꯏꯔꯛꯂꯝꯃꯤ, "ꯃꯅꯤ, ꯏꯕꯨꯡꯉꯣ ꯇꯣꯃꯥꯟ, ꯉꯥꯗꯨ ꯐꯥꯗꯣꯏ ꯁꯔꯨꯛ ꯂꯨꯄꯥ 100-200ꯒꯤ ꯂꯩꯔꯒ ꯆꯥꯎ ꯌꯥꯗ꯭ꯔꯣ? ꯇꯟꯕꯨ ꯇꯟꯗ꯭ꯔꯣ, ꯂꯩꯈꯣꯝꯃꯣ ꯂꯩꯅꯥꯡꯉꯣ, ꯅꯈꯨꯠꯀꯥꯗꯨ ꯅꯥꯗ꯭ꯔꯣꯅꯦ?" ꯃꯅꯤꯒꯤ ꯀꯣꯆꯤ ꯀꯣꯠꯄ ꯋꯥꯗꯨ ꯇꯣꯃꯥꯜ ꯚꯥꯞ ꯇꯥꯔꯝꯃꯤ꯫ ꯇꯣꯃꯥꯜ ꯃꯅꯤꯕꯨ ꯁꯥꯎꯍꯜꯂꯒꯦ ꯈꯟꯅ ꯃꯥꯁꯨ ꯑꯁꯨꯝꯅ ꯄꯥꯎꯈꯨꯝ ꯄꯤꯔꯛꯂꯝꯃꯤ꯫ ꯇꯣꯃꯥꯜ, "ꯇꯥ ꯃꯅꯤ, ꯅꯅꯥꯎꯗꯤ ꯁꯦꯟ ꯄꯥꯏꯗꯕꯅꯤꯅꯅꯦ, ꯇꯥ ꯃꯅꯤ ꯈꯣꯏꯗꯧꯅꯒ ꯂꯩꯔꯒ ꯆꯥꯕ ꯉꯝꯖꯗ꯭ꯔꯦꯗ꯫ ꯑꯗꯣ ꯇꯥ ꯃꯅꯤ, ꯑꯩꯈꯣꯏ ꯁ꯭ꯋꯥꯏꯁꯦ ꯃꯤꯅ ꯉꯥ ꯐꯥꯔꯒꯅꯦ ꯀꯜꯂꯛꯄ ꯌꯥꯝ ꯂꯩꯅꯦꯍꯦ꯫" ꯃꯅꯤ ꯇꯣꯃꯥꯜꯒꯤ ꯑꯔꯣꯏꯕꯒꯤ ꯋꯥꯗꯨꯗ ꯌꯥꯝꯅ ꯁꯥꯎꯔꯝꯃꯤ꯫ ꯃꯅꯤ ꯇꯣꯃꯥꯜꯒꯤ ꯉꯥ ꯍꯥꯞꯂꯤꯕ ꯄꯥꯇ꯭ꯔꯗꯨ ꯃꯈꯣꯡꯅ ꯀꯥꯎꯊꯣꯛꯈꯤꯔꯝꯃꯤ꯫ ꯑꯗꯨꯒ ꯑꯁꯨꯝꯅ ꯍꯥꯏꯔꯛꯂꯝꯃꯤ ꯃꯅꯤ, "ꯍꯦꯔꯥ, ꯑꯩꯕꯨ ꯎꯁꯤꯠꯇꯕ, ꯀꯜꯂꯛꯄ ꯀꯥꯏꯗꯤ ꯈꯪꯕ꯭ꯔꯥ ꯅꯪ?" ꯇꯣꯃꯥꯜꯅ ꯃꯥꯅ ꯋꯥꯅ ꯐꯥꯖꯕ ꯉꯥ ꯑꯗꯨ ꯀꯥꯎꯊꯣꯛꯈꯤꯕꯗꯨꯗ ꯃꯥꯁꯨ ꯌꯥꯝꯅ ꯁꯥꯎꯈꯤꯔꯝꯃꯤ꯫ ꯇꯣꯃꯥꯜ ꯁꯥꯎꯔꯕꯗꯤ ꯑꯉꯥꯡ ꯑꯍꯜ ꯍꯥꯏꯕ ꯂꯩꯇꯦ꯫ ꯃꯥꯒꯤ ꯆꯥꯛꯂꯨꯛ ꯃꯨꯟꯒꯦ ꯍꯥꯏꯔꯛꯂꯕꯗꯤ ꯃꯤꯗꯨ ꯃꯥꯅ ꯍꯦꯛꯇ ꯈꯨꯠ ꯊꯥꯔꯝꯃꯤ꯫ ꯃꯔꯥꯜ ꯂꯩꯔꯕ ꯃꯅꯤꯗꯨ ꯇꯣꯃꯥꯜꯒꯤ ꯃꯈꯨꯠꯇꯨꯅ ꯃꯃꯥꯏꯗꯨꯗ ꯊꯥꯖꯤꯟꯈꯤꯔꯝꯃꯤ꯫ ꯃꯅꯤ ꯂꯩꯃꯥꯏꯗꯨꯗ ꯇꯨꯁꯤꯟꯈꯤꯔꯝꯃꯤ꯫ ꯅꯥꯀꯟꯗ ꯉꯥ ꯐꯥꯕ ꯂꯥꯛꯅꯔꯤꯕ ꯃꯌꯥꯝꯗꯨ ꯈꯥꯝꯗꯣꯛꯅꯕ ꯆꯪꯅꯔꯛꯂꯝꯃꯤ꯫ ꯑꯗꯨꯕꯨ ꯇꯣꯃꯥꯟꯒꯤ ꯑꯁꯥꯎꯕ ꯑꯗꯨꯅ ꯐꯥꯊꯕ ꯉꯝꯗꯗꯅ ꯆꯪꯂꯛꯄ ꯃꯤꯑꯣꯏꯁꯤꯡꯗꯨ ꯐꯨꯊꯔꯛꯂꯝꯃꯤ꯫ ꯉꯥ ꯐꯥꯅꯔꯤꯕ ꯃꯌꯥꯝꯁꯤꯡꯗꯨ ꯉꯥ ꯐꯥꯕꯗꯤ ꯂꯥꯏꯔꯗꯅ ꯈꯠꯅꯔꯤꯕ ꯑꯗꯣꯝꯗ ꯍꯨꯞꯆꯤꯟꯈꯤꯔꯝꯃꯤ꯫ ꯇꯣꯃꯥꯜ ꯃꯅꯤꯕꯨ ꯌꯥꯝꯅ ꯁꯥꯊꯤꯅ ꯐꯨꯔꯝꯃꯤ꯫ ꯑꯗꯨꯒ ꯃꯍꯥꯛꯀꯤ ꯉꯥꯁꯤꯡꯗꯨ ꯂꯣꯏꯅ ꯄꯥꯇ꯭ꯔꯗꯨꯗ ꯍꯥꯞꯆꯤꯜꯂꯝꯃꯤ꯫ ꯇꯣꯃꯥꯜ ꯉꯥꯗꯨ ꯄꯨꯔꯒ ꯂꯥꯡ ꯊꯥꯛꯂꯝꯕ ꯑꯗꯣꯝꯗ ꯂꯥꯛꯂꯝꯃꯤ꯫ ꯀꯃꯥꯜꯅ ꯆꯠꯈꯤꯕꯒ ꯃꯅꯤꯅ ꯑꯁꯨꯝꯅ ꯍꯥꯏꯔꯛꯂꯝꯃꯤ꯫ ꯃꯅꯤꯅ, "ꯅꯪꯒꯨꯝꯕ ꯀꯔꯤꯁꯨ ꯂꯩꯇꯕ ꯊꯋꯥꯏ ꯃꯆꯥ ꯑꯃꯅ ꯏꯖꯠ ꯊꯥꯛ ꯋꯥꯡꯅ ꯂꯩꯈ꯭ꯔꯕ ꯃꯤꯑꯣꯏ ꯑꯃꯕꯨ ꯃꯤꯌꯥꯝ ꯃꯥꯡꯁꯤꯗ ꯈꯣꯡꯒꯣꯏꯅꯔꯕꯀꯣ? ꯈꯪꯒꯅꯤꯗꯅ ꯅꯪ꯫" ꯃꯅꯤ ꯑꯁꯤ ꯍꯥꯏꯔꯝꯗꯨꯅ ꯁꯥꯎꯅ ꯃꯌꯨꯝ ꯇꯝꯅ ꯆꯠꯈꯤꯔꯝꯃꯤ꯫ ꯇꯣꯃꯥꯜ ꯃꯥꯅ ꯊꯥꯛꯂꯝꯕ ꯂꯥꯡꯗꯨ ꯑꯃꯃꯝꯇ ꯑꯣꯏꯅ ꯀꯥꯏꯊꯣꯔꯛꯂꯝꯃꯤ꯫ ꯂꯥꯡꯗꯨꯗ ꯊꯨꯔꯝꯂꯤꯕ ꯉꯥꯗꯨ ꯑꯗꯨꯛꯀꯤ ꯃꯇꯤꯛ ꯌꯥꯝꯃꯤ꯫ ꯇꯣꯃꯥꯜ ꯂꯥꯡꯁꯤꯡꯗꯨ ꯀꯥꯏꯗꯨꯅ ꯃꯌꯨꯝ ꯇꯝꯅ ꯍꯜꯂꯛꯂꯝꯃꯤ꯫ ꯃꯌꯥꯝ ꯇꯣꯃꯥꯜ ꯆꯠꯈ꯭ꯔꯦ ꯈꯪꯕꯗꯨꯗ ꯑꯁꯨꯝꯅ ꯍꯥꯏꯅꯔꯛꯂꯝꯃꯤ, "ꯀꯌꯥꯗ ꯊꯛꯁꯤ ꯈꯥꯁꯤ ꯈꯪꯗ꯭ꯔꯤꯕ ꯑꯉꯥꯡꯅꯣꯅꯦ? ꯃꯊꯛꯀꯤ ꯑꯍꯜ ꯑꯁꯤꯗꯕꯨ ꯑꯣꯟꯈꯠꯂꯒ ꯐꯨꯏꯌꯦꯃꯤ꯫ ꯍꯣꯏꯅꯦ, ꯑꯁꯤꯕꯨ ꯃꯆꯤꯡ ꯃꯁꯣꯟ ꯑꯃ ꯇꯧꯖꯥꯠꯂꯣ? ꯅꯠꯇꯦ, ꯑꯩꯅ ꯍꯦꯟꯅ ꯁꯥꯎꯅꯤꯡꯂꯤꯕꯗꯤ ꯃꯤꯒꯤ ꯏꯅꯥꯛ ꯀꯩꯔꯥꯛ ꯈꯨꯟꯈ꯭ꯔꯕ ꯅꯤꯡꯊꯧꯒꯨꯝꯕ ꯑꯁꯤꯗ ꯈꯨꯠ ꯊꯥꯔꯤꯁꯤꯅꯤꯅꯦ꯫" ꯑꯍꯜ ꯅꯨꯄꯤꯁꯤꯡꯗꯨꯅ ꯑꯁꯨꯝꯅ ꯍꯥꯏꯅꯔꯤꯉꯩ, ꯂꯩꯁꯥꯕꯤ ꯅꯨꯄꯤ ꯃꯆꯥ ꯑꯃꯅ ꯍꯥꯏꯅꯔꯤꯕ ꯋꯥꯗꯨ ꯃꯔꯛ ꯊꯠꯂꯒ ꯑꯁꯨꯝꯅ ꯍꯥꯏꯔꯛꯂꯝꯃꯤ, "ꯏꯅꯦ ꯃꯌꯥꯝꯁꯤꯡꯁꯤꯗꯤ ꯁ꯭ꯋꯥꯏꯗ ꯉꯥ ꯐꯥꯕ ꯅꯠꯇꯦꯅꯦꯀꯣ? ꯀꯅꯥꯅ ꯀꯔꯤ ꯇꯧꯔꯤꯅ ꯌꯦꯡꯁꯤꯜꯂꯒ ꯃꯤꯋꯥ ꯉꯥꯡꯕ ꯂꯥꯛꯂꯤꯕꯣꯏꯔꯦ? ꯇꯥ ꯇꯣꯃꯥꯟꯅ ꯂꯥꯟꯕ ꯅꯠꯇꯦ, ꯇꯥ ꯃꯅꯤꯅ ꯂꯥꯟꯕꯅꯦ꯫ ꯇꯥ ꯇꯣꯃꯥꯟꯅꯅꯦ ꯋꯥꯔꯛꯄ꯫ ꯃꯥꯅ ꯏꯅꯥꯛ ꯀꯩꯔꯥꯛ ꯈꯨꯜꯂꯦꯅ ꯀꯔꯤ ꯇꯧꯗꯧꯔꯤꯒꯦ? ꯃꯤꯉꯣꯟꯗ ꯀꯔꯤ ꯍꯥꯏꯅꯤ, ꯀꯔꯤ ꯇꯧꯅꯤ ꯈꯪꯗꯕ ꯃꯥꯅ꯫ ꯑꯩꯅ ꯍꯦꯜꯂꯤ ꯆꯠꯄ ꯅꯨꯄꯥꯁꯤꯗꯅꯦ ꯀꯔꯤꯒꯤ ꯕꯦꯕꯥꯔ, ꯀꯔꯤꯒꯤ ꯊꯛꯁꯤ ꯈꯥꯁꯤꯅꯣ? ꯇꯥ ꯇꯣꯃꯥꯟꯒꯤ ꯃꯈꯨꯠꯇꯅꯦ ꯁꯤꯍꯧꯗ꯭ꯔꯤꯕꯁꯦ ꯃꯔꯥꯏꯕꯛ ꯊꯝꯕꯥꯜ ꯁꯥꯠꯂꯕꯅꯤ꯫ ꯃꯥꯒꯤ ꯏꯅꯥꯛ ꯀꯩꯔꯥꯛ ꯈꯨꯜꯂꯤ ꯍꯥꯏꯗꯅ ꯃꯥꯒꯤ ꯌꯨꯝꯗꯨꯗ ꯅꯈꯣꯏꯅ ꯀꯔꯤ ꯍꯦꯛꯇ ꯅꯅꯤꯡꯇꯝꯅ ꯆꯪꯕ ꯉꯝꯒꯗ꯭ꯔꯣ? ꯁ꯭ꯋꯥꯏꯁꯤꯗꯅꯦ ꯑꯣꯝꯁꯤꯟꯅꯔꯒꯅꯦ ꯃꯤꯋꯥ ꯉꯥꯡꯅꯔꯅꯨ꯫ ꯇꯣ, ꯉꯥ ꯑꯗꯨꯝ ꯐꯥꯎ꯫" ꯂꯩꯁꯥꯕꯤ ꯅꯨꯄꯤ ꯃꯆꯥ ꯑꯗꯨꯒꯤ ꯋꯥꯗꯨꯗ ꯑꯍꯜ ꯃꯤꯌꯥꯏ ꯆꯜꯂꯕꯤꯁꯤꯡꯗꯨ ꯇꯨꯃꯤꯟ ꯇꯨꯃꯤꯟ ꯂꯩꯅꯈꯤꯔꯝꯃꯤ꯫ ꯑꯁꯨꯝꯅ ꯅꯨꯃꯤꯠꯇꯨ ꯍꯧꯈꯤꯔꯝꯃꯤ꯫ ꯃꯊꯪꯒꯤ ꯑꯌꯨꯛꯀꯤ ꯃꯇꯝꯅꯤ꯫ ꯇꯣꯃꯥꯜ ꯉꯔꯥꯡ ꯃꯥꯅ ꯐꯥꯈꯤꯕ ꯉꯥ ꯃꯌꯥꯝꯗꯨ ꯄꯥꯇ꯭ꯔ ꯑꯆꯧꯕ ꯑꯃꯗ ꯍꯥꯞꯆꯤꯜꯂꯝꯃꯤ꯫ ꯇꯣꯃꯥꯜꯅ ꯇꯧꯔꯤꯕ ꯊꯕꯛꯇꯨ ꯁꯈꯤꯅ ꯑꯁꯨꯝꯅ ꯍꯥꯏꯔꯛꯂꯝꯃꯤ꯫ ꯁꯈꯤ, "ꯉꯥꯁꯤꯡꯁꯦ ꯌꯥꯏꯊꯣꯛꯅꯕ ꯍꯥꯏꯔꯒ ꯀꯩꯒꯤꯅꯣ ꯄꯥꯇ꯭ꯔ ꯑꯆꯧꯕꯁꯤꯗ ꯍꯥꯞꯆꯤꯜꯂꯤꯁꯤꯕꯣ?" ꯇꯣꯃꯥꯜ ꯃꯊꯧꯗꯨ ꯇꯧꯅ ꯇꯧꯅ ꯑꯁꯨꯝꯅ ꯄꯥꯎꯈꯨꯝ ꯄꯤꯔꯛꯂꯝꯃꯤ꯫ ꯇꯣꯃꯥꯜ, "ꯉꯥꯁꯦ ꯌꯥꯏꯅꯕ ꯅꯠꯇꯦ, ꯌꯣꯟꯅꯕꯅꯦ꯫ ꯑꯗꯨꯒꯤꯅꯦ ꯑꯩꯅꯅꯦ ꯄꯥꯇ꯭ꯔꯁꯤꯗ ꯍꯥꯞꯂꯤꯁꯦ꯫" ꯁꯈꯤ, "ꯀꯔꯤ? ꯑꯁꯨꯛ ꯌꯥꯝꯕ ꯉꯥꯁꯤꯕꯣ ꯅꯪꯗꯤ ꯀꯥꯏꯗ ꯌꯣꯜꯂꯨꯗꯣꯏꯕ? ꯀꯅꯥꯅꯕꯨ ꯂꯧꯕꯤꯗꯣꯏꯅꯣ? ꯃꯤꯁꯨꯅꯦ ꯉꯥ ꯐꯅ ꯌꯥꯝ ꯐꯥꯅꯔꯤꯕ ꯉꯥꯛꯇꯅꯦ꯫" ꯇꯣꯃꯥꯜ, "ꯁꯈꯤ, ꯅꯪ ꯇꯨꯃꯤꯟꯅ ꯑꯝꯇ ꯂꯩꯌꯨ꯫ ꯐꯥꯕꯗꯤꯅꯦ ꯑꯩꯈꯣꯏ ꯁ꯭ꯋꯥꯏꯁꯤꯇꯅꯤ ꯌꯣꯟꯗꯣꯏꯁꯦ꯫ ꯑꯩꯅꯅꯦ ꯑꯩꯈꯣꯏ ꯁ꯭ꯋꯥꯏꯗ ꯌꯣꯜꯂꯣꯏ, ꯀꯩꯊꯦꯜꯗ ꯄꯨꯗꯣꯏꯅꯤ, ꯈꯪꯂꯕ꯭ꯔꯥ?" ꯁꯈꯤ, "ꯍꯣ, ꯑꯩꯅ ꯍꯥꯏꯕ ꯋꯥꯁꯦ ꯌꯥꯝꯅ ꯇꯥꯅꯤꯡꯗ꯭ꯔꯕ ꯅꯠꯇ꯭ꯔꯣ? ꯐꯔꯦ, ꯐꯔꯦ, ꯅꯪꯅ ꯌꯣꯜꯂꯨꯅꯤ ꯍꯥꯏꯔꯕꯅꯤꯅꯦ, ꯌꯣꯜꯂꯨꯔꯣ, ꯌꯣꯜꯂꯨꯔꯣ꯫ ꯑꯗꯨꯒꯅꯦ, ꯁꯤꯠꯇ꯭ꯔꯦ ꯀꯥꯏꯅꯗꯤꯅꯦ, ꯏꯃꯨꯡꯗ ꯑꯃꯨꯛ ꯄꯨꯁꯟꯕꯤꯔꯛꯀꯅꯨꯀꯣ꯫" ꯑꯁꯤ ꯍꯥꯏꯗꯨꯅ ꯁꯈꯤ ꯁꯥꯎꯅ ꯏꯃꯨꯡꯗ ꯆꯪꯈꯤ꯫ ꯇꯣꯃꯥꯜ ꯉꯥꯁꯤꯡꯗꯨ ꯍꯥꯞꯆꯤꯟꯕ ꯂꯣꯏꯔꯗꯨꯅ ꯃꯀꯣꯛ ꯊꯛꯇ ꯊꯥꯡꯒꯠꯇꯨꯅ ꯀꯩꯊꯦꯜ ꯇꯝꯅ ꯆꯠꯈꯤꯔꯝꯃꯤ꯫ ꯇꯣꯃꯥꯜ ꯀꯩꯊꯦꯜ ꯌꯧꯔꯛꯂꯗꯨꯅ ꯀꯣꯛꯊꯛꯇꯒꯤ ꯉꯥ ꯑꯗꯨ ꯊꯥꯡꯊꯔꯛꯂꯤ꯫ ꯇꯣꯃꯥꯜꯅ ꯀꯣꯛꯊꯛꯇꯒꯤ ꯉꯥ ꯑꯗꯨ ꯊꯥꯡꯊꯔꯛꯄꯗ ꯉꯥꯗꯤ ꯑꯃꯠꯇ ꯌꯥꯎꯔꯝꯗ꯭ꯔꯦ꯫ ꯉꯥꯒꯤ ꯃꯍꯨꯠꯇ ꯂꯪꯇ꯭ꯔꯤꯛ ꯂꯪꯕ ꯄꯣꯠꯁꯛ ꯑꯃ ꯌꯥꯎꯔꯝꯃꯤ꯫ ꯇꯣꯃꯥꯜ ꯉꯛꯄꯅ ꯈꯝ ꯊꯦꯡꯂꯝꯃꯤ꯫ ꯇꯣꯃꯥꯜꯅ ꯑꯔꯪꯕ ꯄꯣꯠꯁꯛ ꯑꯗꯨꯕꯨ ꯄꯥꯏꯒꯦ ꯍꯥꯏꯗꯨꯅ ꯇꯧꯔꯤꯉꯩ, ꯅꯥꯀꯜ ꯑꯃꯗꯒꯤ ꯑꯍꯜ ꯅꯨꯄꯥ ꯑꯃ ꯊꯣꯔꯛꯂꯝꯃꯤ꯫ ꯑꯍꯜ ꯅꯨꯄꯥ ꯑꯗꯨ ꯎꯕꯗ ꯇꯣꯃꯥꯜ ꯑꯃꯨꯛꯀ ꯍꯦꯟꯅ ꯉꯛꯂꯝꯃꯤ꯫ ꯑꯍꯜ ꯅꯨꯄꯥ ꯑꯗꯨꯅ ꯇꯣꯃꯥꯜꯗ ꯌꯦꯡꯂꯒ ꯑꯁꯨꯝꯅ ꯍꯥꯏꯔꯛꯂꯝꯃꯤ, "ꯌꯦꯡꯉꯨ ꯅꯨꯄꯥ ꯃꯆꯥ, ꯅꯪꯒꯤ ꯄꯥꯇ꯭ꯔ ꯑꯁꯤꯗ ꯌꯥꯎꯔꯤꯕ ꯑꯁꯦ ꯑꯇꯩ ꯀꯔꯤꯁꯨ ꯅꯠꯇꯦ꯫ ꯅꯪꯒꯤ ꯅꯇꯧꯁꯦ ꯑꯩ ꯌꯦꯡꯕ ꯉꯝꯗ꯭ꯔꯗꯨꯅꯅꯦ, ꯃꯁꯤꯒꯤ ꯌꯥꯏ ꯑꯣꯏꯔꯕ ꯃꯅꯤ ꯃꯨꯛꯇꯥ ꯑꯁꯦ ꯅꯉꯣꯟꯗ ꯈꯨꯗꯣꯜ ꯇꯝꯂꯕꯅꯤꯀꯣ꯫ ꯃꯁꯤꯒꯤ ꯃꯅꯤ ꯃꯨꯛꯇꯥ ꯑꯁꯤꯕꯨ ꯆꯦꯛꯁꯤꯟꯅ ꯊꯝꯃꯨ꯫ ꯀꯔꯤꯒꯨꯝꯕ ꯅꯪꯅꯅꯦ ꯇꯧꯒꯦ ꯈꯟꯕ ꯊꯕꯛ ꯑꯃꯗꯅꯦ, ꯃꯁꯤꯒꯤ ꯃꯅꯤ ꯃꯨꯛꯇꯥ ꯑꯁꯦ ꯍꯨꯟꯗꯨꯅꯅꯦ ꯑꯄꯥꯝꯕ ꯄꯣꯠꯁꯛ ꯈꯨꯗꯤꯡꯃꯛ ꯅꯤꯖꯧ꯫ ꯃꯅꯤ ꯃꯨꯛꯇꯥ ꯑꯁꯤꯒꯤ ꯕꯣꯔꯗꯒꯤꯅꯦ ꯅꯪꯒꯤ ꯏꯃꯨꯡ, ꯅꯪꯒꯤ ꯄꯨꯟꯁꯤꯗꯣ ꯅꯨꯡꯉꯥꯏꯅ ꯂꯩꯒꯅꯤ꯫" ꯑꯁꯤꯈꯛ ꯍꯥꯏꯔꯝꯂꯒ ꯑꯍꯜ ꯅꯨꯄꯥ ꯑꯗꯨ ꯃꯥꯡꯈꯤꯔꯝꯃꯤ꯫ ꯇꯣꯃꯥꯜ ꯌꯥꯝꯅ ꯍꯔꯥꯎꯖꯔꯝꯃꯤ꯫ ꯌꯥꯏ ꯑꯣꯏꯔꯕ ꯃꯅꯤ ꯃꯨꯛꯇꯥ ꯑꯗꯨꯕꯨ ꯄꯨꯗꯨꯅ ꯃꯌꯨꯝ ꯇꯝꯅ ꯍꯜꯂꯛꯂꯝꯃꯤ꯫ ꯇꯣꯃꯥꯜꯅ ꯍꯔꯥꯎ ꯍꯔꯥꯎ ꯆꯪꯂꯛꯄꯗꯨ ꯎꯕꯗ ꯁꯈꯤꯅ ꯑꯁꯨꯝꯅ ꯍꯪꯂꯛꯂꯝꯃꯤ, "ꯁꯈꯤ, ꯀꯔꯤ ꯑꯃꯨꯛ ꯇꯧꯔꯛꯂꯦ? ꯍꯔꯥꯎ ꯍꯔꯥꯎ ꯂꯥꯛꯏꯗꯤ?" ꯇꯣꯃꯥꯜ ꯁꯈꯤꯒꯤ ꯃꯅꯥꯛꯇ ꯐꯝꯊꯔꯝꯃꯤ, ꯑꯗꯨꯒ ꯁꯈꯤꯗ ꯋꯥꯔꯤ ꯄꯨꯝꯕ ꯂꯤꯔꯝꯃꯤ꯫ ꯁꯈꯤꯁꯨ ꯇꯣꯃꯥꯜꯒꯤ ꯋꯥꯔꯤꯗꯨ ꯇꯥꯕꯗ ꯌꯥꯝꯅ ꯍꯔꯥꯎꯖꯔꯝꯃꯤ꯫ ꯇꯣꯃꯥꯜ ꯁꯈꯤꯗ ꯑꯁꯨꯝꯅ ꯍꯥꯏꯔꯛꯂꯝꯃꯤ, ꯇꯣꯃꯥꯜ, ꯃꯁꯤꯒꯤ ꯃꯅꯤ ꯃꯨꯛꯇꯥꯁꯦ ꯆꯥꯡꯌꯦꯡ ꯑꯃꯨꯛꯇ ꯇꯧꯊꯣꯛꯁꯤ꯫" ꯑꯁꯤ ꯍꯥꯏꯔꯒ ꯇꯣꯃꯥꯜ ꯃꯅꯤ ꯃꯨꯛꯇꯥꯗꯨꯕꯨ ꯍꯨꯜꯂꯒ ꯑꯁꯨꯝꯅ ꯍꯥꯏꯔꯛꯂꯝꯃꯤ, "ꯇꯣꯃꯥꯜ, ꯁꯅꯥ ꯂꯨꯄꯥ ꯊꯣꯛꯑꯣ!" ꯇꯣꯃꯥꯜꯒꯤ ꯋꯥꯗꯨ ꯍꯥꯏꯕ ꯂꯣꯏꯗ꯭ꯔꯤꯉꯩ ꯁꯅꯥ ꯑꯃꯗꯤ ꯂꯨꯄꯥ ꯊꯣꯔꯛꯂꯝꯃꯤ꯫ ꯑꯁꯦꯡꯕ ꯑꯣꯏꯅ ꯊꯣꯔꯛꯂꯕꯗ ꯁꯈꯤ ꯑꯃꯗꯤ ꯇꯣꯃꯥꯜ ꯃꯊꯃꯣꯏꯗ ꯌꯥꯝꯅ ꯍꯔꯥꯎꯖꯔꯝꯃꯤ꯫ ꯑꯁꯨꯝꯅ ꯅꯨꯃꯤꯠ ꯑꯗꯨꯗꯒꯤ ꯑꯍꯜ ꯑꯗꯨꯅ ꯇꯝꯕꯤꯔꯝꯕ ꯌꯥꯏ ꯑꯣꯏꯔꯕ ꯃꯅꯤ ꯃꯨꯛꯇꯥ ꯑꯗꯨꯒꯤ ꯃꯄꯥꯜꯗꯒꯤ ꯉꯥꯗ ꯆꯣꯞꯄ ꯇꯣꯃꯥꯜꯗꯨ ꯏꯅꯥꯛ ꯀꯩꯔꯥꯛ ꯈꯨꯜꯕ ꯍꯥꯏꯕꯗꯣ ꯑꯣꯏꯈꯤꯔꯝꯃꯤ꯫ ꯂꯩꯕꯥꯛ ꯃꯤꯌꯥꯝꯅ ꯑꯉꯛꯄ ꯐꯥꯎꯅꯔꯝꯃꯤ꯫ ꯇꯣꯃꯥꯜ ꯑꯃꯗꯤ ꯁꯈꯤ ꯅꯨꯡꯉꯥꯏ ꯌꯥꯏꯐꯅ ꯄꯥꯟꯈꯤꯔꯝꯃꯤ꯫